ꯍꯧꯖꯤꯛ ꯍꯧꯖꯤꯛ ꯂꯥꯏꯚꯇ ꯌꯦꯡꯉꯤꯕ ꯃꯌꯥꯝꯁꯤ ꯃꯤꯌꯥꯝꯗ ꯎꯠꯆꯅꯕꯒꯤ ꯇꯥꯟꯖꯥꯗꯨ ꯄꯣꯅꯤ ꯇꯤꯚꯤꯅ ꯄꯨꯗꯨꯅ ꯂꯥꯛꯆꯕꯅꯤ꯫ ꯍꯧꯖꯤꯛꯁꯤ ꯐꯦꯟꯁꯤꯡꯒꯤ ꯁ꯭ꯄꯣꯠ ꯑꯃꯗ ꯑꯩꯈꯣꯏ ꯂꯩꯔꯦ꯫ ꯍꯧꯖꯤꯛ ꯆꯪꯁꯤꯟꯁꯤ ꯃꯌꯥꯝ, ꯄ꯭ꯂꯤꯖ꯫ ꯃꯌꯥꯝꯁꯦ ꯀꯔꯝꯕ ꯇꯤꯝꯒꯤ ꯁꯞꯄꯣꯔꯠꯅꯣ? ꯃꯣꯔꯣꯀꯣ ꯑꯣꯏꯗꯣꯏꯔꯣ? Make some noise for Morocco! ꯈꯔ ꯀꯟꯅ ꯂꯥꯎꯕꯤꯌꯣ꯫ ꯑꯣꯀꯦ, ꯃꯣꯔꯣꯀꯣꯒꯤ ꯑꯍꯥꯟꯕꯁꯤ ꯑꯩꯈꯣꯏ ꯑꯪꯀꯜꯁꯤꯒ ꯑꯝꯇ ꯋꯥꯔꯤ ꯁꯥꯖꯒꯦ꯫ ꯑꯪꯀꯜꯒꯤ ꯃꯤꯡ ꯀꯔꯤ ꯀꯧꯕꯒꯦ? ꯍꯥꯖꯤ ꯑꯔꯥꯐꯠ ꯑꯂꯤ꯫ ꯍꯥꯖꯤ ꯑꯔꯥꯐꯠ ꯍꯥꯏꯗꯅ ꯌꯥꯝ ꯀꯟꯅ ꯐꯥꯎꯔꯤꯕꯁꯦ ꯑꯩꯈꯣꯏ ꯑꯪꯀꯜ ꯑꯣꯏꯕꯤꯔꯕ꯭ꯔꯥ? ꯑꯩ ꯐꯥꯎꯖꯕ ꯅꯠꯇꯦ, ꯑꯩ ꯃꯤꯡ ꯍꯥꯖꯤ ꯑꯔꯥꯐꯠ ꯈꯛ ꯀꯧꯏ꯫ ꯑꯪꯀꯜ, ꯉꯁꯤꯒꯤ ꯒꯦꯝꯁꯦ, ꯍꯣꯏ꯫ ꯁꯤ ꯍꯧꯖꯤꯛ ꯐꯥꯎꯕꯗ ꯂꯩꯔꯤꯕ ꯁ꯭ꯀꯣꯔꯁꯤ ꯀ꯭ꯔꯣꯁꯤꯌꯥ 1, ꯃꯣꯔꯣꯀꯣ 1, ꯃꯣꯔꯣꯀꯣ ꯁꯞꯄꯣꯔꯠ ꯇꯧꯖꯔꯤ꯫ ꯃꯣꯔꯣꯀꯣ ꯁꯞꯄꯣꯔꯠ ꯇꯧꯏ꯫ ꯃꯣꯔꯣꯀꯣꯁꯤ ꯌꯥꯝꯅ ꯅꯦꯒ꯭ꯂꯤꯖꯦꯟꯁ ꯂꯩꯔꯤ꯫ ꯑꯩꯈꯣꯏꯁꯤ we are all ꯃꯣꯔꯣꯀꯣꯒꯤ ꯁꯞꯄꯣꯔꯠꯅꯤ꯫ ꯇꯧꯕꯇꯕꯨ ꯃꯤꯅꯤꯠ 6 ꯁꯨꯕꯗ ꯀ꯭ꯔꯣꯁꯤꯌꯥꯅ ꯒꯣꯜ ꯆꯟꯈꯤꯕꯁꯦ ꯌꯥꯝꯅ ꯑꯞꯁꯦꯠ ꯑꯣꯏꯕ ꯃꯌꯥꯝꯁꯤꯒꯤ꯫ ꯑꯗꯨꯒꯤ ꯒꯣꯜꯗꯨ ꯆꯟꯕ ꯀꯥꯟꯗ ꯊꯃꯣꯏꯗ ꯀꯔꯤ ꯐꯥꯎꯏ? ꯊꯃꯣꯏꯗ ꯑꯞꯁꯦꯠ ꯑꯣꯏꯈꯤ, ꯌꯥꯝꯅ ꯅꯨꯡꯉꯥꯏꯇꯕ ꯐꯤꯜ ꯇꯧꯈꯤ꯫ ꯂꯥꯏꯕꯛ ꯐꯕꯅ ꯃꯤꯅꯤꯠ 2ꯒꯤ ꯃꯅꯨꯡꯗ, ꯋꯤꯗꯤꯟ 2 ꯃꯤꯅꯤꯠꯀꯤ ꯃꯅꯨꯡꯗ ꯒꯣꯜꯁꯦ ꯍꯟꯗꯣꯛꯈꯤꯕꯁꯦ, ꯃꯁꯤꯅꯤ ꯃꯌꯥꯝꯅ ꯄꯦꯟꯖꯔꯤꯕ꯫ ꯑꯗꯨꯕꯨ ꯍꯣꯞꯐꯨꯜꯂꯤ ꯃꯁꯤꯒꯤ ꯕꯣꯜꯁꯤꯅ ꯃꯣꯔꯣꯀꯣ ꯀꯥꯒꯅꯤ ꯍꯥꯏꯕ꯫ We love Morocco. ꯀꯨꯆꯤ ꯂꯤꯕꯥꯁ, ꯀꯨꯆꯤ ꯂꯤꯕꯥꯁ, that means in the Morocco language, ꯀꯨꯆꯤ ꯂꯤꯕꯥꯁ, ꯍꯣꯏ꯫ How are you ꯍꯥꯏꯕꯅꯤ꯫ ꯁꯕꯥꯕꯤꯌꯥ ꯍꯥꯏꯗꯤ ꯒꯨꯗ ꯃꯣꯔꯅꯤꯡ꯫ ꯁꯕꯥꯕꯤꯌꯥ, ꯁꯕꯥ ꯈꯦꯔ꯫ ꯀꯔꯤꯒꯤꯗꯃꯛꯇꯅꯣ ꯃꯣꯔꯣꯀꯣ ꯁꯞꯄꯣꯔꯠ ꯇꯧꯕꯤꯔꯤꯕꯁꯦ? Morocco is one of the ꯑꯩꯈꯣꯏꯒꯤ ꯑꯐ꯭ꯔꯤꯀꯥꯗ ꯌꯥꯝꯅ ꯁ꯭ꯄꯣꯔꯠꯁ ꯂꯚꯔ ꯑꯣꯏꯕ, ꯑꯗꯨꯒ ꯃꯈꯣꯏꯒꯤ ꯇꯦꯂꯦꯟꯠꯁꯤꯡꯁꯤ ꯑꯩꯈꯣꯏ ꯑꯐ꯭ꯔꯤꯀꯥ ꯀꯣꯟꯇꯤꯅꯦꯟꯇ ꯑꯣꯏꯖꯔꯒꯁꯨ ꯃꯣꯏꯁꯤ ꯑꯔꯕꯀꯤ ꯀꯜꯆꯔ ꯂꯣꯏꯅꯅ ꯃꯣꯏꯁꯤ ꯌꯥꯝꯅ ꯅꯛꯅꯅ ꯑꯩꯈꯣꯏꯒꯤ ꯁ꯭ꯄꯦꯟꯒꯁꯨ ꯅꯛꯅꯕ ꯑꯗꯨꯝꯕ ꯌꯥꯝꯅ ꯑꯐ꯭ꯔꯤꯀꯥꯗ ꯂꯩꯕ ꯃꯣꯏ ꯃꯨꯁꯂꯤꯝ ꯑꯃ ꯑꯣꯏꯅ ꯑꯩ ꯃꯁꯤ ꯀꯝꯃꯨꯅꯦꯜꯒꯤ ꯅꯠꯇꯦ꯫ ꯌꯥꯝꯅ ꯑꯐ꯭ꯔꯤꯀꯥꯗ ꯁꯤꯒꯨꯝꯕ ꯁ꯭ꯃꯣꯜ 29 ꯁꯝ ꯄꯣꯄꯨꯂꯦꯁꯟ ꯂꯩꯕ ꯃꯅꯤꯄꯨꯔ ꯁ꯭ꯇꯦꯠꯁꯦ, ꯁꯤꯗꯒꯤꯁꯨ ꯍꯦꯟꯅ ꯑꯄꯤꯛꯄ ꯁ꯭ꯇꯦꯠ ꯑꯃ, ꯀꯟꯇ꯭ꯔꯤ ꯑꯃꯅ, ꯀꯟꯇ꯭ꯔꯤ ꯑꯃꯅ ꯋꯥꯔꯜ ꯀꯞꯇ ꯌꯥꯎꯔꯛꯄꯒꯤ, ꯋꯥꯔꯜ ꯀꯞꯇ ꯌꯥꯎꯔꯛꯄ, ꯋꯥꯔꯜ ꯃꯅꯤꯄꯨꯔꯒꯤ ꯐꯨꯠꯕꯣꯜ ꯐꯦꯟ ꯃꯌꯥꯝꯒꯤ ꯔꯤꯌꯦꯛꯁꯟꯅꯤ꯫ ꯃꯌꯥꯝ ꯌꯦꯡꯕꯤꯌꯨ, ꯐꯨꯠꯕꯣꯜꯗ ꯉꯥꯎꯖꯕ ꯏꯔꯝꯗꯝ ꯑꯩꯈꯣꯏꯒꯤ ꯃꯅꯤꯄꯨꯔꯒꯤ ꯃꯤꯌꯥꯝꯅꯤ꯫ ꯑꯩ ꯋꯥꯔꯤ ꯁꯥꯖꯒꯦ ꯃꯊꯪ꯫ ꯑꯩꯈꯣꯏ ꯏꯆꯟ ꯑꯃ ꯌꯥꯎꯋꯦ, ꯏꯆꯟꯁꯤꯒ ꯋꯥꯔꯤ ꯁꯥꯟꯅꯒꯦ꯫ ꯌꯥꯝ ꯄꯤꯛꯏꯕ ꯑꯉꯥꯡꯅꯤ, ꯅꯨꯄꯤ ꯃꯆꯥ ꯑꯃꯈꯛ ꯕꯣꯜ ꯌꯦꯡꯉꯤ꯫ ꯅꯪ ꯀꯔꯝꯕ ꯇꯤꯝ ꯁꯞꯄꯣꯔꯠ ꯇꯧꯏ? ꯃꯣꯔꯣꯀꯣ꯫ ꯃꯣꯔꯣꯀꯣ꯫ ꯃꯣꯔꯣꯀꯣꯅ ꯉꯁꯤ ꯒꯣꯜ ꯀꯌꯥ ꯆꯟꯒꯅꯤ? ꯄꯨꯟꯅ ꯑꯍꯨꯝ, ꯑꯍꯨꯝ꯫ ꯒꯣꯜ ꯑꯍꯨꯝ ꯆꯟꯒꯅꯤ꯫ ꯍꯧꯖꯤꯛ ꯒꯣꯜ ꯑꯃ ꯆꯟꯈ꯭ꯔꯦ꯫ ꯅꯪ ꯃꯣꯔꯣꯀꯣ ꯅꯍꯥꯟ ꯁꯥꯟꯅꯕꯗꯨ ꯌꯦꯡꯍꯧꯕ꯭ꯔꯥ, ꯁꯦꯃꯤ ꯐꯥꯏꯅꯦꯜꯒꯤꯗꯣ? ꯌꯦꯡꯍꯧꯏ꯫ ꯑꯗꯨꯗ ꯇꯨꯕꯗꯨꯗ ꯅꯪ ꯀꯔꯤ ꯐꯥꯎꯏ? ꯅꯨꯡꯉꯥꯏꯇꯕ ꯐꯥꯎꯏ꯫ ꯉꯁꯤꯗꯤ ꯀꯥꯒꯗ꯭ꯔꯥ? ꯀꯥꯒꯅꯤ꯫ ꯀꯥꯒꯅꯦꯕ? ꯈꯔ ꯀꯟꯅ ꯍꯥꯏꯌꯣ꯫ ꯀꯥꯒꯅꯤ꯫ ꯀ꯭ꯔꯣꯁꯤꯌꯥꯒꯤ ꯐꯦꯟ ꯌꯥꯎꯔꯤꯕ꯭ꯔꯣ? ꯑꯣ, ꯀ꯭ꯔꯣꯁꯤꯌꯥꯒꯤ ꯐꯦꯟ ꯑꯃ ꯌꯥꯎꯔꯦ꯫ ꯑꯣ, ꯃꯣꯔꯣꯀꯣꯅꯦꯕꯀꯣ꯫ ꯑꯦꯅꯤꯋꯦ, ꯌꯥꯝ ꯅꯨꯡꯉꯥꯏꯔꯦ꯫ ꯑꯩꯈꯣꯏ ꯕ꯭ꯔꯗꯔ ꯑꯃ ꯊꯧꯒꯠꯄꯤꯌꯣ꯫ ꯉꯁꯤ ꯃꯣꯔꯣꯀꯣꯒꯤ ꯈ꯭ꯋꯥꯏꯗꯒꯤ ꯄꯥꯝꯕ ꯄ꯭ꯂꯦꯌꯔ ꯑꯃꯒꯤ ꯃꯃꯤꯡ ꯍꯥꯏꯕꯤꯌꯨ꯫ ꯍꯥꯀꯤꯃꯤ, ꯍꯥꯀꯤꯃꯤ꯫ ꯍꯥꯀꯤꯃꯤꯅ ꯈ꯭ꯋꯥꯏꯗꯒꯤ ꯄꯥꯝꯃꯦꯕꯀꯣ꯫ ꯃꯣꯔꯣꯀꯣꯅ ꯒꯣꯜ ꯀꯌꯥ ꯆꯟꯒꯗꯧ ꯃꯥꯜꯂꯤ? ꯑꯅꯤ ꯑꯃꯒ ꯍꯥꯞꯆꯤꯜꯂꯒ ꯑꯍꯨꯝ꯫ ꯒꯣꯜ ꯑꯍꯨꯝ ꯆꯟꯒꯅꯤ ꯍꯥꯏꯕꯁꯦ ꯃꯌꯥꯝ ꯌꯥꯕꯤꯅꯤꯡꯕ꯭ꯔꯣ? ꯑꯗꯣ ꯉꯍꯥꯟ, ꯑꯣꯀꯦ, ꯑꯣꯀꯦ, ꯁꯣꯝꯗ ꯑꯃꯒ ꯑꯝꯇ ꯍꯧꯒꯠꯄꯤꯌꯨ꯫ ꯑꯣꯀꯦ꯫ ꯃꯤꯡ ꯀꯔꯤ ꯀꯧꯕꯒꯦ? ꯃꯤꯡ ꯀꯔꯤ ꯀꯧꯕꯤꯕꯒꯦ? ꯐꯥꯔꯨꯛ ꯑꯖꯤꯖ꯫ ꯐꯥꯔꯨꯛ ꯑꯖꯤꯖ, ꯉꯁꯤ ꯃꯣꯔꯣꯀꯣꯅ ꯒꯣꯜ ꯀꯌꯥ ꯆꯟꯗꯧ ꯃꯥꯟꯒꯦ? ꯑꯅꯤ꯫ ꯑꯅꯤ? ꯑꯅꯤ ꯍꯥꯏꯕꯁꯤ ꯁꯤꯒꯤ ꯃꯊꯛꯇ ꯑꯃ ꯆꯟꯈꯠꯂꯛꯈꯤꯗ꯭ꯔꯣ? ꯍꯣꯏ꯫ ꯉꯁꯤꯁꯤ ꯀꯔꯤꯒꯨꯝꯕ ꯇ꯭ꯔꯥꯏ ꯕꯦꯛ ꯀꯥꯎꯅꯔꯒꯗꯤ ꯃꯣꯔꯣꯀꯣꯒꯤ ꯀꯤꯄꯔꯒꯤ ꯀꯨꯝꯍꯩꯗꯨ ꯌꯦꯡꯕꯤꯅꯤꯡꯕ꯭ꯔꯣ? ꯌꯦꯡꯅꯤꯡꯉꯦ꯫ ꯀꯤꯄꯔꯁꯤꯒꯤ ꯃꯃꯤꯡ ꯀꯔꯤ ꯀꯧꯕꯒꯦ? ꯕꯣꯅꯣ꯫ ꯕꯣꯅꯣ꯫ ꯑꯣꯀꯦ, ꯕꯣꯅꯣꯒꯤ ꯐꯦꯟ ꯀꯌꯥꯝ ꯂꯩꯒꯦ ꯁꯤꯗ? Make some noise! ꯀ꯭ꯔꯣꯁꯤꯌꯥꯒꯤ ꯐꯦꯟꯁꯤꯡꯗꯣ ꯑꯝꯇ ꯎꯅꯖꯒꯦ꯫ ꯌꯥꯝꯅ ꯀ꯭ꯔꯣꯁꯤꯌꯥꯒꯤ ꯃꯁꯤꯡ ꯌꯥꯝꯗꯕ ꯐꯦꯟꯁꯤꯡꯗꯣ꯫ ꯑꯣ, ꯃꯅꯤꯡꯗ ꯌꯥꯝ ꯀꯟꯅ ꯂꯥꯎꯔꯤ ꯀ꯭ꯔꯣꯁꯤꯌꯥꯒꯤ ꯒ꯭ꯔꯨꯞ꯫ ꯀꯗꯥꯏꯅꯣ ꯀ꯭ꯔꯣꯁꯤꯌꯥꯒꯤꯗꯣ? ꯂꯥꯎꯔꯦ꯫ ꯀꯅꯥꯅꯣ? ꯀꯅꯥꯅꯣ? ꯂꯥꯎ, ꯂꯥꯎ, ꯂꯥꯎ꯫ ꯀ꯭ꯔꯣꯁꯤꯌꯥꯒꯤ ꯐꯦꯟ ꯑꯃ ꯂꯩꯔꯦ꯫ ꯑꯣꯀꯦ, ꯀ꯭ꯔꯣꯁꯤꯌꯥꯅ ꯉꯁꯤ ꯀꯥꯒꯗꯧ ꯃꯥꯟꯕ꯭ꯔꯣ? ꯃꯥꯜꯂꯦ꯫ ꯃꯥꯜꯂꯦ꯫ ꯅꯪ ꯅꯊꯟꯇ ꯇꯥꯔꯝꯃꯤꯁꯤ ꯀꯃꯥꯏꯅ ꯇꯧꯔꯤꯅꯣ? ꯍꯥ? ꯅꯪ ꯅꯊꯟꯇ ꯇꯥꯔꯝꯃꯤꯁꯤ ꯀꯩꯒꯤꯅꯣ? ꯀꯩꯒꯤ ꯄꯥꯈꯠꯂꯤꯅꯣ? ꯄꯥꯈꯠꯇꯦꯗ꯫ ꯅꯪ ꯅꯊꯟꯇ ꯇꯥꯔꯝꯃꯤꯁꯤ ꯀꯃꯥꯏꯅ ꯇꯧꯔꯤꯅꯣ? ꯑꯩ ꯀꯩ ꯀ꯭ꯔꯣꯁꯤꯌꯥꯗ ꯄꯥꯝꯕꯩꯅꯦ꯫ ꯅꯪ ꯀ꯭ꯔꯣꯁꯤꯌꯥ ꯄꯥꯝꯃꯤꯁꯤ ꯀꯔꯤ ꯃꯔꯝꯒꯤꯅꯣ? ꯃꯣꯗ꯭ꯔꯤꯛ ꯌꯥꯎꯕꯒꯤ꯫ ꯃꯣꯗ꯭ꯔꯤꯛ ꯌꯥꯎꯕꯒꯤ꯫ Very good. ꯑꯁꯨꯛ ꯌꯥꯝꯕ ꯃꯤ ꯃꯌꯥꯝꯁꯤꯒꯤ ꯃꯔꯛꯇ ꯀ꯭ꯔꯣꯁꯤꯌꯥꯗ ꯅꯊꯟ ꯈꯛꯇ ꯁꯞꯄꯣꯔꯠ ꯇꯧꯕꯒꯤꯗꯃꯛꯇ ꯅꯪꯕꯨ ꯄꯣꯅꯤ ꯇꯤꯚꯤꯅ ꯊꯥꯒꯠꯂꯤꯀꯣ꯫ ꯅꯪꯒꯤꯗꯃꯛꯇ ꯒꯤꯐ ꯑꯃ ꯍꯌꯦꯡ ꯄꯨꯔ ꯂꯥꯛꯀꯅꯤ꯫ ꯉꯁꯤꯗꯤ ꯄꯨꯔꯛꯇ꯭ꯔꯦꯀꯣ? ꯑꯣꯀꯦ, ꯑꯣꯀꯦ꯫ ꯃꯣꯔꯣꯀꯣꯒꯤ ꯌꯥꯝꯅ ꯆꯥꯎꯕ ꯋꯦꯕ ꯑꯃ ꯂꯩꯔꯤ, ꯃꯁꯤꯡ ꯌꯥꯝꯈ꯭ꯔꯕ, ꯃꯁꯤꯡ ꯌꯥꯝꯈ꯭ꯔꯕ ꯑꯩꯈꯣꯏ ꯐꯦꯟ ꯃꯌꯥꯝꯅꯤ ꯃꯐꯝꯁꯤꯗ ꯂꯩꯔꯤꯕꯁꯦ, ꯑꯣꯟꯊꯣꯛꯅ ꯌꯥꯝꯈ꯭ꯔꯦ꯫ ꯑꯗꯨꯒ ꯐꯥꯏꯅꯦꯜꯒꯤꯗꯤ ꯀꯅꯥ ꯁꯞꯄꯣꯔꯠ ꯇꯧꯒꯦ? ꯑꯩꯈꯣꯏꯒꯤ ꯑꯍꯥꯟꯕ, wait, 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 wait. ꯐ꯭ꯔꯥꯟꯁ ꯁꯞꯄꯣꯔꯠ ꯇꯧꯕ ꯍꯥꯟꯅ ꯑꯝꯇ ꯂꯥꯎꯕꯤꯌꯣ꯫ ꯐ꯭ꯔꯥꯟꯁꯀꯤ ꯀꯥꯡꯕꯨ꯫ Okay, okay. ꯑꯥꯔꯖꯦꯟꯇꯤꯅꯥꯒꯤ ꯑꯃꯨꯛ ꯂꯥꯎꯕꯤꯌꯣ꯫ ꯑꯥꯔꯖꯦꯟꯇꯤꯅꯥꯒꯤ ꯃꯈꯣꯟꯁꯨ ꯌꯥꯝ ꯇꯞꯄꯦ꯫ ꯑꯣꯀꯦ꯫ ꯑꯔꯣꯏꯕ ꯑꯣꯏꯅ ꯃꯣꯔꯣꯀꯣꯒꯤ ꯁꯞꯄꯣꯔꯠ ꯇꯧꯕꯈꯩ ꯑꯝꯇ ꯂꯥꯎꯕꯤꯔꯣ꯫ ꯁꯤꯗ ꯑꯄꯤꯛꯄ ꯑꯉꯥꯡ ꯑꯃ ꯑꯝꯇ ꯃꯣꯔꯣꯀꯣ ꯂꯥꯎꯑꯣ꯫ ꯃꯣꯔꯣꯀꯣ! ꯈꯨꯠ ꯊꯥꯡꯒꯠꯂꯣ꯫ ꯈꯨꯠ ꯊꯥꯡꯒꯠꯂꯣ꯫ ꯃꯣꯔꯣꯀꯣ! ꯑꯉꯥꯡꯁꯤꯒꯤ ꯂꯥꯎꯕꯁꯤꯗ ꯃꯌꯥꯝ ꯃꯇꯦꯡ ꯄꯥꯡꯕꯤꯌꯨ꯫ ꯃꯣꯔꯣꯀꯣ! ꯃꯣꯔꯣꯀꯣ! ꯃꯣꯔꯣꯀꯣ ꯀꯥꯍꯟꯅꯤꯡꯕ꯭ꯔꯣ ꯅꯪ? ꯃꯣꯔꯣꯀꯣꯅ ꯒꯣꯜ ꯀꯌꯥ ꯆꯜꯂꯤ? ꯑꯅꯤ꯫ ꯑꯣꯀꯦ, ꯆꯜꯍꯧꯗ꯭ꯔꯦ꯫ ꯑꯣꯀꯦ꯫ ꯑꯣꯀꯦ, ꯃꯐꯝꯁꯤꯒꯤ ꯑꯣꯏꯅꯗꯤ ꯃꯇꯥꯡꯁꯤꯗ ꯑꯩꯈꯣꯏꯒꯤ ꯑꯁꯣꯝꯗ ꯈꯔ ꯋꯥꯔꯤ ꯁꯥꯅꯤꯡꯕ ꯌꯥꯎꯏ꯫ ꯑꯣꯀꯦ꯫ ꯑꯣꯀꯦ, ꯃꯩ ꯂꯩꯀꯣ? ꯑꯩ ꯈꯤꯇ ꯆꯠꯆꯒꯦ꯫ ꯑꯣꯀꯦ꯫ ꯑꯩꯈꯣꯏ ꯐꯦꯟ ꯈꯔ ꯋꯥꯔꯤ ꯁꯥꯟꯅꯖꯒꯦ꯫ ꯉꯁꯤ ꯀꯔꯝꯕ ꯇꯤꯝ ꯁꯞꯄꯣꯔꯠ ꯇꯧꯕꯤꯕꯒꯦ? ꯃꯣꯔꯣꯀꯣ ꯁꯞꯄꯣꯔꯠ ꯇꯧꯋꯦ꯫ ꯃꯣꯔꯣꯀꯣ ꯁꯞꯄꯣꯔꯠ ꯇꯧꯕꯒꯤ ꯃꯔꯝꯁꯦ ꯀꯩꯒꯤꯅꯣ? ꯃꯔꯝꯁꯦ, ꯑꯍꯥꯟꯕꯒꯤ ꯑꯣꯏꯅ ꯃꯣꯏꯁꯦ ꯑꯐ꯭ꯔꯤꯀꯥꯒꯤ ꯑꯣꯟꯂꯤ ꯍꯟꯗꯛꯅ ꯑꯍꯥꯟꯕ ꯁꯦꯃꯤ ꯐꯥꯏꯅꯦꯜꯁꯨ ꯌꯧꯕ ꯉꯝꯕ ꯑꯣꯏꯔꯦ꯫ ꯍꯣꯏ꯫ ꯑꯗꯨꯒ ꯑꯍꯥꯟꯕ ꯃꯨꯁꯂꯤꯝ ꯀꯟꯇ꯭ꯔꯤ, ꯑꯔꯕ ꯀꯟꯇ꯭ꯔꯤꯒꯤꯁꯨ ꯑꯣꯏꯔꯦ꯫ ꯑꯗꯨꯒ ꯑꯩꯅ ꯄꯥꯝꯕ ꯄ꯭ꯂꯦꯌꯔꯁꯨ ꯈꯔ ꯌꯥꯎꯕ꯫ ꯀꯅꯥ ꯀꯅꯥꯅꯣ ꯄ꯭ꯂꯦꯌꯔ ꯄꯥꯝꯃꯤꯁꯦ? PSG star ꯍꯀꯤꯃꯤ ꯑꯃꯅꯦ, ꯑꯗꯨꯒ ꯃꯣꯏ ꯒꯣꯜꯀꯤꯄꯔ ꯌꯥꯁꯤꯟ ꯕꯧꯅꯣꯅꯦ, ꯑꯗꯨꯒ ꯍꯀꯤꯝ ꯖꯤꯌꯦꯛ, ꯑꯗꯨꯒ ꯃꯣꯏ ꯑꯍꯨꯝꯁꯨ ꯄꯥꯝꯕ ꯑꯩꯅ꯫ ꯑꯣꯀꯦ, ꯁꯣꯝꯗ ꯐꯦꯟ ꯑꯃ ꯋꯥꯔꯤ ꯑꯝꯇ ꯁꯥꯟꯅꯖꯒꯦ꯫ ꯍꯟꯗꯛꯀꯤ ꯋꯥꯔꯜ ꯀꯞꯁꯤꯒꯤ ꯒꯣꯜꯗꯟ ꯒ꯭ꯂꯣꯕꯀꯤ ꯇꯥꯏꯇꯜꯁꯤ ꯀꯅꯥꯅ ꯂꯧꯒꯗꯧ ꯃꯥꯜꯂꯦ, ꯃꯁꯤꯒꯤ ꯇ꯭ꯔꯣꯐꯤꯁꯤ? ꯑꯥꯔꯖꯦꯟꯇꯤꯅꯥꯒꯤ ꯃꯥꯔꯇꯤꯅꯦꯁ ꯂꯧꯗꯧ ꯃꯥꯜꯂꯦ꯫ ꯕꯨꯅꯣꯅ ꯂꯧꯕꯒꯤ ꯆꯥꯟꯁꯁꯦ ꯂꯩꯇ꯭ꯔꯕ꯭ꯔꯥ? ꯂꯩꯇꯦ꯫ ꯂꯩꯇ꯭ꯔꯦ? ꯑꯣꯀꯦ꯫ ꯍꯟꯗꯛꯀꯤ ꯋꯥꯔꯜ ꯀꯞꯀꯤ ꯒꯣꯜꯗꯟ ꯒ꯭ꯂꯣꯕꯀꯤ ꯇꯥꯏꯇꯜꯁꯤ ꯀꯅꯥꯅ ꯂꯧꯒꯗꯧ ꯃꯥꯜꯂꯦ? ꯑꯣꯀꯦ꯫ ꯑꯠꯆꯥ, ꯑꯗꯨ ꯑꯣꯏꯔꯒꯗꯤ ꯑꯩꯈꯣꯏꯒꯤ, ꯑꯣ, ꯁꯣꯝꯗ꯫ ꯁꯤ ꯃꯣꯔꯣꯀꯣꯒꯤꯔꯥ, ꯀ꯭ꯔꯣꯁꯤꯌꯥꯒꯤꯔꯥ? ꯌꯥꯝ ꯃꯑꯣꯡ ꯇꯥꯅ ꯌꯦꯡꯉꯤꯀꯣ꯫ ꯃꯣꯔꯣꯀꯣꯅꯦꯕꯀꯣ꯫ ꯃꯣꯔꯣꯀꯣꯗ ꯁꯞꯄꯣꯔꯠ ꯇꯧꯕꯩ ꯃꯔꯝꯁꯦ ꯀꯩꯒꯤꯅꯣ? ꯃꯣꯔꯣꯀꯣ ꯑꯗꯨꯝ ꯑꯩꯈꯣꯏ ꯌꯥꯝꯅ ꯄꯤꯛꯅ ꯌꯥꯝꯅ ꯍꯣꯠꯅꯖꯕ ꯍꯣꯠꯅꯖꯕ ꯇꯤꯝ ꯑꯃ ꯑꯣꯏꯕꯒꯤ꯫ ꯉꯁꯤ ꯒꯣꯜ ꯀꯌꯥ ꯆꯟꯗꯧ ꯃꯥꯜꯂꯦ? ꯉꯁꯤꯁꯦ ꯑꯩꯈꯣꯏ, I think, 2-1ꯒꯨꯝꯕꯗ ꯉꯝꯒꯗꯕ ꯃꯥꯜꯂꯦ꯫ 2-1ꯗ ꯉꯝꯒꯗꯕ ꯃꯥꯜꯂꯦꯕꯀꯣ꯫ ꯃꯣꯔꯣꯀꯣꯒꯤ ꯈ꯭ꯋꯥꯏꯗꯒꯤ ꯄꯥꯝꯕ ꯄ꯭ꯂꯦꯌꯔꯁꯤ ꯀꯔꯝꯕꯅꯣ? ꯍꯥꯀꯤꯃꯤ꯫ ꯍꯥꯀꯤꯃꯤꯅꯦꯕ꯫ ꯑꯗꯨꯒ ꯉꯁꯤꯁꯦ ꯀꯔꯤꯒꯨꯝꯕ ꯇ꯭ꯔꯥꯏ ꯕ꯭ꯔꯦꯛ ꯀꯥꯎꯅꯕ ꯇꯥꯔꯒꯗꯤ, 1-1ꯗ ꯀꯔꯤꯒꯨꯝꯕ ꯗ꯭ꯔꯣ ꯆꯠꯂꯒꯗꯤ, ꯇ꯭ꯔꯥꯏ ꯕ꯭ꯔꯦꯛ ꯀꯥꯎꯅꯔꯒꯗꯤ ꯀꯅꯥꯅ ꯉꯝꯗꯧ ꯃꯥꯜꯂꯤ? ꯃꯣꯔꯣꯀꯣꯅ꯫ ꯃꯣꯔꯣꯀꯣꯅ ꯉꯝꯗꯧ ꯃꯥꯜꯂꯦꯀꯣ꯫ ꯃꯣꯔꯣꯀꯣꯒꯤ ꯐꯦꯟ ꯉꯥꯛꯇꯅꯤ ꯃꯐꯝꯁꯤꯗ ꯂꯩꯔꯤꯕꯁꯦ꯫ ꯃꯁꯤꯡ ꯌꯥꯝꯂꯕ ꯃꯣꯔꯣꯀꯣꯒꯤ ꯐꯦꯟ ꯃꯌꯥꯝꯅ ꯃꯣꯔꯣꯀꯣꯕꯨ ꯁꯞꯄꯣꯔꯠ ꯇꯧꯔꯤ꯫ ꯍꯧꯖꯤꯛ ꯃꯣꯔꯣꯀꯣꯅ ꯒꯣꯜ ꯆꯟꯕ ꯌꯥꯕꯒꯤ ꯐꯤꯕꯝ ꯑꯃ ꯂꯩꯔꯦ꯫ ꯑꯣꯀꯦ꯫ ꯃꯌꯥꯝ ꯃꯣꯔꯣꯀꯣꯒꯤ ꯑꯍꯧꯕ ꯈꯣꯜꯂꯥꯎ ꯑꯝꯇ ꯂꯥꯎꯕꯤꯌꯣ, ꯆꯠꯆꯔꯒꯦ꯫ ꯑꯣꯀꯦ, ꯃꯈꯥ ꯇꯥꯕ ꯑꯩꯈꯣꯏꯒꯤ ꯐꯦꯟ ꯀ꯭ꯂꯕ ꯃꯌꯥꯝ ꯑꯃ ꯎꯅꯅꯕꯒꯤ ꯇꯥꯟꯖꯥꯗꯨ ꯂꯧꯖꯒꯦ꯫ ꯃꯌꯥꯝ ꯉꯥꯏꯗꯨꯅ ꯂꯩꯕꯤꯌꯨ꯫